ꯅꯪꯕꯨ ꯑꯩ ꯅꯨꯡꯁꯤ ꯍꯥꯏꯗꯥꯏꯅꯦ? ꯑꯗꯨꯒ ꯀꯩꯒꯤꯅꯣ ꯉꯁꯤꯅ ꯑꯩꯕꯨ ꯑꯗꯨꯛ ꯊꯤꯅ ꯃꯤꯔꯥꯏꯕꯤꯔꯤꯕ? ꯑꯩꯅ ꯀꯅꯥ ꯅꯠꯇꯦꯅ ꯅꯪꯕꯨ ꯅꯨꯡꯁꯤꯕꯒꯤ ꯅꯉꯣꯟꯗ ꯑꯣꯏꯅꯖꯕ ꯑꯗꯨꯕꯨ ꯅꯪꯅꯗꯤ ꯑꯩꯕꯨ ꯌꯦꯡꯅꯕ ꯐꯥꯎ ꯊꯤꯅ ꯉꯥꯡꯕꯤꯔꯛꯄ, ꯊꯤꯅ ꯆꯩꯕꯤꯔꯛꯄ. ꯅꯪ ꯑꯩꯉꯣꯟꯗ ꯁꯦꯡꯅ ꯑꯃꯨꯛꯇꯗꯤ ꯍꯥꯏꯕꯤꯌꯨ. ꯅꯪ ꯑꯩꯕꯨ ꯅꯨꯡꯁꯤꯕ꯭ꯔꯣ ꯅꯠꯇ꯭ꯔꯒ ꯅꯨꯡꯁꯤꯗꯕ꯭ꯔꯣ? ꯅꯪ ꯑꯩꯒꯤ ꯑꯋꯥꯕꯁꯦ ꯑꯃꯨꯛꯇꯗꯤ ꯎꯕꯤꯌꯨ. ꯑꯩ ꯅꯪꯕꯨ ꯊꯃꯣꯏ ꯁꯦꯡꯅ ꯅꯨꯡꯁꯤꯌꯦ. ꯅꯪꯅ ꯑꯩꯕꯨ ꯃꯤꯇꯣꯞ ꯇꯧꯅ ꯈꯜꯂꯒ ꯑꯩꯅ ꯀꯔꯝꯅ ꯅꯪꯒꯤ ꯃꯥꯡꯗ ꯍꯔꯥꯎꯅ ꯂꯦꯞꯄ ꯉꯝꯗꯣꯏꯅꯣ?